ꯑꯩꯈꯣꯏ ꯍꯧꯖꯤꯛ ꯂꯃꯥꯇꯝꯗꯣ ꯌꯧꯔꯦꯕꯀꯣ꯫ ꯄꯣꯠ ꯆꯩ ꯃꯌꯥꯝꯁꯤ ꯌꯦꯡꯉꯨ ꯁꯨꯝ ꯌꯥꯝꯃꯦ꯫ ꯁꯤ ꯃꯣꯏꯁꯦ ꯁꯤꯒ ꯂꯩꯔꯦꯀꯣ, ꯇꯤꯀꯦꯠ ꯀꯛꯐꯝꯁꯦ꯫ ꯁꯤꯒ ꯇꯤꯀꯦꯠ ꯀꯛꯇꯣꯏꯅꯦ꯫ ꯄꯩꯁꯥ ꯄꯨꯕ ꯃꯊꯧ ꯇꯥꯏꯀꯣ, ꯀꯦꯁ ꯅꯠꯇ꯭ꯔꯒꯗꯤ ꯌꯥꯗꯦ꯫ ꯁꯤ ꯑꯣꯟꯂꯥꯏꯟ ꯌꯥꯗꯦꯕꯀꯣ꯫ ꯑꯩꯈꯣꯏ ꯃꯆꯥ ꯑꯇꯩꯗꯪ ꯐꯣꯇꯣ ꯅꯝꯃꯤꯅꯦ ꯅꯨꯄꯥꯁꯤꯒ꯫ ꯍꯧꯖꯤꯛ ꯌꯦꯡꯉꯨ ꯁꯤꯒ ꯐꯤꯔꯣꯟ ꯁꯦꯠꯄꯁꯨ ꯂꯩꯔꯦ꯫ ꯁꯤꯁꯤꯡꯁꯦ ꯁꯦꯠꯇꯣꯏꯅꯤ꯫ ꯃꯆꯥꯒꯤꯅ ꯕ꯭ꯂꯦꯛ ꯀꯂꯔ꯫ ꯃꯃꯥꯏ ꯃꯆꯥ, ꯋꯥ! ꯐꯖꯔꯦ, ꯃꯁꯛ ꯐꯖꯔꯦ, ꯃꯁꯛ ꯐꯖꯔꯦ꯫ ꯍꯧꯖꯤꯛ ꯑꯩꯅ ꯁꯦꯠꯂꯤꯁꯤꯅ ꯉꯔꯥꯡ ꯁꯦꯠꯄ ꯗ꯭ꯔꯦꯁꯇꯨ ꯅꯠꯇꯦꯕꯀꯣ, ꯁꯤꯅ ꯑꯇꯣꯞꯄꯅꯤ꯫ ꯋꯥꯎ, ꯁꯤ ꯖ꯭ꯋꯦꯂꯔꯤ ꯑꯗꯨꯒ ꯑꯩ ꯁꯤꯒ ꯑꯃꯨꯛ ꯀꯩꯀꯥ ꯍꯥꯞꯀꯅꯤꯕꯀꯣ, ꯃꯣꯏꯒꯤ ꯑꯩ ꯏꯆꯥꯅꯨꯄꯤꯁꯤ ꯁꯤ ꯂꯩ ꯃꯆꯥꯒ ꯄꯨꯟꯅ ꯅꯝꯃꯤꯟꯅꯗꯣꯏꯅꯦ꯫ ꯑꯩꯒꯤ ꯍꯧꯖꯤꯛ ꯂꯨꯛ ꯀꯝꯄ꯭ꯂꯤꯠ ꯑꯣꯏꯔꯦ꯫ ꯁꯤꯒꯤ ꯃꯐꯝꯁꯤꯒ ꯌꯧꯔꯛꯄꯒꯅꯤꯀꯣ꯫ ꯑꯩꯅ ꯐꯖꯩꯀꯣ ꯗ꯭ꯔꯦꯁꯁꯦ, ꯑꯦꯛꯆꯨꯋꯦꯜꯗꯅ ꯌꯥꯝ ꯊꯤꯅ ꯐꯖꯩ, ꯐꯣꯇꯣꯗꯁꯨ ꯌꯥꯝ ꯐꯖꯗꯦ꯫ ꯗꯤꯗꯤꯒꯤ ꯁꯦꯠꯂꯦ꯫ दीदी, इधर देखो। ꯃꯆꯥ ꯆꯦꯟꯍꯜꯂꯣꯕ꯫ ꯃꯆꯥ ꯃꯃꯥꯅ ꯆꯦꯜꯂꯣ, ꯐꯣꯇꯣ ꯅꯝꯒꯦ, ꯚꯤꯗꯤꯑꯣ ꯅꯝꯒꯦ, ꯆꯦꯜꯂꯣ꯫ ꯑꯣ, ꯐꯣꯇꯣ ꯈꯔꯗꯤ ꯀꯥꯞꯄꯦꯕꯀꯣ, ꯔꯤꯜꯁ ꯈꯔꯁꯨ ꯁꯦꯝꯃꯦ꯫ ꯑꯗꯣ ꯉꯁꯤꯒꯤ ꯋꯦꯗꯔꯁꯤꯁꯨ ꯌꯥꯝꯅ ꯐꯕꯕꯨꯗꯤ ꯑꯣꯏꯗꯦ꯫ ꯅꯨꯡꯁꯥ ꯁꯥꯕꯅ ꯂꯣꯏꯔꯦ꯫ ꯉꯁꯥꯏꯅ ꯌꯨꯝꯗꯒꯤ ꯁ꯭ꯋꯦꯇꯔ ꯂꯤꯠꯂꯒ ꯂꯥꯛꯑꯒ ꯁꯤ ꯌꯧꯔꯀꯥꯟꯗ ꯅꯨꯡꯁꯥ ꯁꯥꯕꯅ ꯂꯣꯏꯔꯦ꯫ ꯃꯤ ꯄꯨꯝꯅꯃꯛ ꯑꯩꯒꯤ ꯃꯁꯛꯁꯦ ꯃꯣꯏꯒꯤ ꯅꯦꯄꯥꯂꯤ ꯃꯥꯜꯂꯦ, ꯅꯦꯄꯥꯂꯤ ꯑꯣꯏꯕꯅꯤ ꯀꯥꯏꯅ ꯈꯟꯅ ꯌꯦꯡꯉꯦ, ꯈꯪꯕ꯭ꯔꯥ? ꯌꯥꯝ ꯅꯣꯛꯅꯤꯡꯉꯦ, ꯏꯀꯥꯏꯖꯩ꯫ ꯃꯃꯥ ꯃꯁꯛ ꯈꯪꯗ꯭ꯔꯕꯣ ꯏꯆꯥꯇꯣ? ꯃꯃꯥ ꯃꯁꯛ ꯈꯪꯗ꯭ꯔꯕꯣ? ꯏꯁ, ꯑꯃꯅ ꯁꯥꯏꯁꯦ ꯌꯦꯡꯉꯨ꯫ ꯃꯥꯏ ꯃꯐꯝꯁꯦ ꯌꯥꯝ ꯊꯤꯅ ꯐꯖꯩ꯫ ꯁꯤ ꯂꯩꯔꯦꯕꯀꯣ ꯐꯤꯔꯣꯟ ꯁꯦꯠꯐꯝꯗꯨꯅ꯫ ꯑꯗꯨꯒ ꯁꯤ ꯌꯦꯡꯉꯨ, ꯁꯤ ꯌꯦꯡꯉꯨ꯫ ꯑꯗꯩ ꯑꯩꯈꯣꯏ ꯍꯧꯖꯤꯛ ꯑꯗꯩ ꯁꯤꯗ ꯆꯠꯂꯤꯅꯤ꯫ ꯃꯤ ꯂꯥꯛꯀꯅꯤ꯫ हो गया, हो गया, हो गया। बना, चाचा बना। चलो यार, और पांच पॉइंट देखने हैं, पता है? और चलो भैया। हाँ? ꯑꯩꯈꯣꯏꯁꯦ ꯉꯥꯛꯇꯪ ꯄꯣꯊꯥꯔꯦ꯫ ꯁꯤꯗꯩꯁꯤꯗ ꯆꯥ ꯅꯨꯡ ꯊꯛꯑꯒ ꯍꯧꯖꯤꯛ ꯑꯇꯣꯞꯄ ꯃꯐꯝ ꯑꯃꯗ ꯑꯃꯨꯛ ꯆꯠꯂꯅꯤ꯫ ꯈꯨꯅꯨꯡꯉꯥꯏ ꯑꯃ ꯁ꯭ꯋꯥꯏꯒꯤ ꯅꯨꯡꯁꯤꯠꯁꯦ ꯈꯪꯕ꯭ꯔꯥ? ꯅꯨꯡꯁꯤꯠꯁꯦ ꯐꯪꯕꯗꯅꯦꯕ ꯊꯃꯣꯏꯒꯁꯦ ꯅꯨꯡꯉꯥꯏ ꯐꯥꯎꯏ꯫ ꯁꯤꯒ ꯌꯦꯡꯉꯨꯅꯦ, ꯂꯞ ꯁꯤꯝꯕꯣꯜꯒꯤ ꯀꯩꯅꯣꯁꯦ ꯌꯦꯡꯍꯜꯂꯨ꯫ ꯏꯁꯤꯡꯁꯦ ꯃꯤ ꯌꯦꯡꯕ ꯂꯥꯛꯅꯕꯒꯤꯅꯦ ꯍꯥꯏꯅ ꯃꯣꯏꯅ ꯃꯈꯟ ꯃꯈꯟꯅꯤꯀꯣ ꯇꯧꯔꯤꯁꯦ꯫ ꯄꯩꯁꯥꯁꯦ ꯀꯩꯗ ꯇꯧꯔꯒ ꯂꯧꯍꯧꯔꯁꯤꯒꯦ ꯍꯥꯏꯕ ꯃꯑꯣꯡꯅꯤꯀꯣ꯫ ꯀꯩꯁꯨꯝ ꯂꯩꯇ꯭ꯔꯕ꯫ ꯍꯣꯏ, ꯁꯤꯕꯨꯗꯤ ꯇꯤ ꯒꯥꯔꯗꯦꯟꯅꯤ꯫ ꯑꯗꯨꯁꯨ ꯑꯩꯈꯣꯏ ꯁꯣꯝꯗꯗꯤ ꯇꯤ ꯒꯥꯔꯗꯦꯟꯁꯦ ꯃꯌꯥꯝ ꯂꯩꯅꯀꯣ꯫ ꯑꯗꯨꯅ ꯑꯗꯨꯛ ꯌꯥꯝꯅ ꯍꯦꯟꯖꯟꯅ ꯈꯜꯂꯨꯗꯦꯗ ꯇꯤ ꯒꯥꯔꯗꯦꯟꯗ꯫ ꯂꯥꯎ, ꯋꯥꯕꯅꯁꯨ ꯂꯣꯏꯔꯦ꯫ ꯑꯩꯈꯣꯏ ꯏꯃꯥ ꯏꯆꯥ ꯑꯍꯨꯝꯁꯦ ꯎꯕ꯭ꯔꯥ? ꯃꯐꯝꯁꯦ ꯑꯅꯧꯕꯅꯦꯕꯀꯣ꯫ ꯁꯤ ꯃꯐꯝꯁꯤꯅ ꯀꯩ ꯍꯥꯏꯅꯣ? भैया, ये कौन सी जगह बता रहे थे? ꯇꯤꯟꯁꯨ ꯄꯣꯏꯟꯠ꯫ ꯇꯤꯟꯁꯨ꯫ ꯁꯤꯒꯤ ꯃꯐꯝꯁꯦ, ꯚ꯭ꯌꯨꯁꯦ ꯁꯦ ꯎꯏꯌꯦꯅ ꯇꯧꯔꯤꯁꯦ꯫ ꯑꯗꯨꯒ ꯑꯥꯗ ꯂꯩꯔꯦ ꯚ꯭ꯌꯨ ꯄꯣꯏꯟꯠꯁꯦ꯫ ꯁꯤ ꯃꯅꯨꯡꯗ ꯍꯧꯖꯤꯛ ꯆꯪꯗꯣꯏ꯫ ꯑꯩ ꯃꯣꯃꯣ ꯆꯥꯅꯤ꯫ एक मैगी कितने की है? हाँ? हाँ, दो। और मोमो? हाँ, ठीक है। ठीक है, कोई भी दे दो, दे दो। 80 है। ठीक है। ꯁꯤꯗꯩꯁꯤꯗꯅꯦ ꯑꯃ ꯖꯣꯡ ꯂꯥꯛꯏꯕ, ꯈꯪꯕ꯭ꯔꯥ? ꯏꯃꯥ, ꯇꯨ, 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 ꯇꯨ꯫ हाँ। ए, माँ, देखो ना, शकल भी है वो। कुछ नहीं है। कुछ नहीं करेगा। ये कचरे में से निकाल के खा रहा है। हाँ। ꯑꯣ, ꯀꯃꯥꯏ ꯆꯥꯏꯅꯣ, ꯀꯃꯥꯏ ꯆꯥꯏꯅꯣ? ꯑꯌꯥ, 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 ꯑꯌꯥ꯫ ꯑꯩꯈꯣꯏ ꯍꯧꯖꯤꯛ ꯃꯣꯃꯣ ꯆꯥꯗꯣꯔꯦ꯫ ꯃꯦꯒꯤ ꯇꯦꯁꯇꯤ? ꯃꯣꯏꯅ ꯃꯦꯒꯤ ꯆꯥꯔꯦ꯫ ꯑꯩꯈꯣꯏꯅ ꯃꯣꯃꯣ ꯂꯣꯏꯔꯒ ꯑꯃꯨꯛꯀ ꯁꯤꯃꯨꯛ ꯆꯥꯔꯦ꯫ ꯄꯪꯆꯥꯗꯅꯤꯀꯣ ꯆꯥꯏꯁꯦ꯫ ꯑꯩ ꯑꯁꯤꯁꯦ ꯄꯤꯖꯒꯦꯕꯀꯣ꯫ ꯑꯗꯨ ꯃꯌꯥꯝ, ꯁꯤꯗ ꯂꯩꯔꯤꯕ ꯌꯣꯡꯁꯦ ꯑꯩꯈꯣꯏꯒꯤ ꯕꯦꯒꯁꯦ ꯊꯥꯡ ꯊꯥꯡꯅ ꯄꯨꯅ ꯆꯠꯇꯒꯤ ꯇꯧꯋꯦꯕꯀꯣ꯫ ꯌꯥꯝ ꯁꯥꯊꯤꯅ ꯁꯤꯡꯉꯤ, ꯍꯥꯏꯗꯤ ꯃꯣꯏꯗꯤ ꯆꯥꯕ ꯊꯛꯄ ꯐꯪꯗꯕꯒꯤꯀꯣ, ꯃꯤ ꯂꯥꯛꯄ ꯃꯇꯝꯗ ꯆꯥꯗꯒꯤ ꯈꯣꯠꯇꯒꯤ ꯌꯥꯝ ꯇꯧꯋꯦ꯫ ꯁꯤꯗ ꯎꯔꯤꯕ ꯚ꯭ꯌꯨꯁꯦ, ꯃꯈꯥꯗ ꯆꯦꯜꯂꯤꯕ ꯔꯤꯚꯔꯁꯦ ꯃꯦꯟꯅꯤ ꯍꯥꯏꯁꯦ, ꯁꯤ ꯌꯦꯡꯕꯒꯤ ꯂꯥꯛꯅꯕꯅꯦ꯫ ꯁꯔꯛꯇ ꯑꯩꯒꯤ ꯕꯦꯒꯁꯨ ꯃꯥꯡꯈ꯭ꯔꯦꯕꯀꯣ, ꯑꯗꯨꯅ ꯑꯩꯁꯦ ꯌꯥꯝ ꯁꯥꯊꯤꯅ ꯇꯦꯟꯁꯟ ꯑꯣꯏꯗꯅ ꯋꯥ ꯑꯝꯇ ꯉꯥꯡꯗ꯭ꯔꯦ, ꯚꯤꯗꯤꯑꯣꯁꯨ ꯐꯖꯅ ꯅꯝꯕ ꯉꯝꯃꯛꯇ꯭ꯔꯦꯕꯀꯣ꯫ ꯍꯣꯇꯦꯜ ꯆꯦꯟꯖ ꯇꯧꯔꯦ, ꯑꯗꯨꯒ ꯑꯩꯅ ꯍꯧꯖꯤꯛ ꯊꯨꯡꯉꯤꯕ ꯍꯣꯇꯦꯜꯁꯦ ꯌꯦꯡꯍꯜꯂꯛꯀꯦꯀꯣ꯫ ꯑꯅꯤꯁꯨꯕ ꯔꯨꯝ ꯑꯃꯗ ꯑꯃꯨꯛ ꯂꯥꯛꯑꯦ꯫ ꯑꯩꯁꯦ ꯂꯥꯛꯄꯒ ꯄꯣꯠ ꯆꯩ ꯃꯥꯡꯕꯒꯤꯀꯣ ꯇꯦꯟꯁꯟ ꯑꯣꯏꯗꯅ ꯚꯤꯗꯤꯑꯣꯒ ꯅꯝꯕ ꯉꯝꯗ꯭ꯔꯦ꯫ ꯍꯧꯖꯤꯛ ꯋꯥꯏꯇ ꯅꯝꯃꯛꯏꯅꯤ꯫ ꯑꯗꯣ ꯁꯥꯇꯣꯟꯁꯦ ꯑꯩꯅ ꯈꯣꯡꯒ꯭ꯔꯥꯎ ꯁꯦꯠꯄꯤꯔꯝꯕꯅꯦꯕꯀꯣ꯫ ꯈꯜꯂꯦ ꯍꯧꯖꯤꯛ ꯁꯤ ꯍꯣꯇꯦꯜꯁꯦ ꯌꯥꯝꯅ ꯐꯖꯗꯕꯕꯨꯗꯤ ꯅꯠꯇꯦ, ꯐꯖꯩ꯫ ꯑꯗꯣ ꯑꯩꯈꯣꯏꯅ ꯃꯃꯥꯡꯗ ꯂꯩꯔꯝꯕꯗꯣ ꯑꯗꯨꯗꯨꯅ ꯑꯃꯨꯛ ꯐꯖꯕ ꯍꯦꯜꯂꯤꯕꯀꯣ꯫ ꯁꯤꯅ ꯈꯤꯇꯪꯗꯤ ꯋꯥꯠꯂꯦ꯫ ꯑꯗꯨꯒ ꯂꯩꯕꯗꯗꯤ ꯌꯦꯡꯉꯁꯤꯀꯣ꯫ ꯉꯁꯤꯒ ꯍꯌꯦꯡꯒ ꯑꯩꯈꯣꯏ ꯅꯨꯃꯤꯠ, ꯍꯧꯖꯤꯛꯇ ꯐꯖꯔꯦꯅꯦ꯫ ꯉꯁꯥꯏꯉꯩꯒꯤ ꯀꯩꯅꯣ ꯑꯩꯅ ꯊꯥꯜꯂꯨꯔꯤꯗꯣ꯫ ꯑꯗꯣ ꯁꯤ ꯑꯩꯈꯣꯏ ꯅꯨꯃꯤꯠ ꯀꯌꯥꯅꯤ ꯂꯩꯗꯣꯏꯅꯣ, ꯃꯃꯥ? ꯑꯗꯣ ꯑꯩꯈꯣꯏ ꯁꯤꯒꯩꯁꯤꯒ ꯅꯨꯃꯤꯠ ꯅꯤꯅꯤ ꯈꯛꯀ ꯂꯩꯗꯣꯏꯅꯦ꯫ ꯑꯗꯣ ꯀꯥꯏ ꯀꯥꯏꯗ ꯀꯣꯏꯕꯗꯣ ꯑꯗꯨꯁꯨ ꯌꯦꯡꯍꯜꯂꯛꯑꯒꯦ꯫ ꯍꯧꯖꯤꯛ ꯊꯨꯡꯕꯒꯤ ꯋꯥꯕꯅ ꯂꯣꯏꯔꯦ꯫ ꯑꯗꯨꯒꯤ ꯐꯤꯔꯣꯟ ꯆꯦꯟꯖ ꯇꯧꯈꯤꯒꯦ꯫ ꯊꯥꯂꯣ꯫ ꯑꯩꯈꯣꯏ ꯍꯧꯖꯤꯛ ꯍꯣꯇꯦꯜꯗꯒꯤ ꯊꯣꯛꯂꯛꯑꯦ꯫ ꯑꯍꯥꯟꯕ ꯉꯁꯤ ꯀꯣꯏꯕꯒꯤ ꯑꯣꯏꯅ ꯍꯧꯖꯤꯛ ꯑꯍꯥꯟꯕꯗ ꯆꯥꯅ ꯊꯛꯅꯕ ꯃꯐꯝꯗ ꯑꯣꯏꯅ ꯆꯪꯉꯦ꯫ ꯑꯦ, ꯃꯆꯥ꯫ Good morning, love you. Good morning. ꯏꯀꯥꯏꯈꯔꯦ꯫ ꯌꯥ, ꯇꯣꯡꯁꯤꯅ, ꯇꯣꯡꯁꯤꯅ꯫ ꯀꯤꯔꯦ, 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 ꯀꯤꯔꯦ꯫ ꯑꯩꯈꯣꯏ ꯍꯧꯖꯤꯛ ꯌꯧꯔꯦ ꯗꯥꯔꯖꯤꯂꯤꯡ ꯁ꯭ꯇꯦꯁꯟ꯫ ꯁꯤꯗꯒꯤ ꯃꯥꯒꯤ ꯚ꯭ꯌꯨꯗꯣ ꯌꯦꯡꯍꯜꯂꯛꯀꯦ꯫ ꯁꯤꯗ ꯈꯥꯂꯤ ꯗꯥꯔꯖꯤꯂꯤꯡ ꯏꯕꯗꯨ ꯅꯠꯇꯦ, ꯈꯥꯂꯤ ꯙꯥꯔ ꯍꯥꯏꯅ ꯏꯕ꯫ ꯗꯥꯔꯖꯤꯂꯤꯡ ꯁ꯭ꯇꯦꯁꯟꯅꯤꯅꯦ꯫ ꯁ꯭ꯇꯦꯁꯟꯅꯤ ꯁꯦ꯫ ꯁ꯭ꯇꯦꯁꯟꯅꯤ꯫ ये कैफेनी। ꯀꯦꯐꯦꯔꯣ? इधर कुछ नहीं लेना। ꯃꯤꯁꯤꯡꯁꯤꯁꯨ ꯂꯣꯏꯅ ꯑꯩꯈꯣꯏ ꯁꯨꯃꯥꯏꯅ ꯅꯦꯝꯃꯤ ꯅꯠꯇ꯭ꯔꯥ? ꯅꯨꯄꯥ ꯑꯌꯥꯝꯕꯁꯦ꯫ ꯁꯤꯗ ꯂꯩꯔꯦ ꯇ꯭ꯔꯦꯟꯁꯦ꯫ ꯁꯤꯁꯦ ꯐꯖꯅ ꯔꯤꯄꯦꯌꯥꯔꯤꯡ ꯆꯠꯂꯤ ꯍꯥꯏ꯫ ꯃꯤꯗ ꯈꯨꯗꯤꯡꯒꯅꯤ꯫ ꯗꯥꯔꯖꯤꯂꯤꯡꯒꯤ ꯈ꯭ꯋꯥꯏꯗꯒꯤ ꯐꯦꯃꯁ, ꯑꯩ ꯃꯈꯣꯟꯁꯦ ꯇꯥꯔꯝꯒꯗ꯭ꯔꯅꯦ? ꯗꯥꯔꯖꯤꯂꯤꯡꯒꯤ ꯈ꯭ꯋꯥꯏꯗꯒꯤ ꯐꯦꯃꯁꯁꯦ ꯇꯣꯏ ꯇ꯭ꯔꯦꯟꯁꯤꯅꯦꯕꯀꯣ꯫ ꯁꯤꯁꯦ ꯑꯐꯥꯛ ꯂꯥꯞꯅꯁꯨ ꯆꯠꯂꯦꯕ꯫ ꯑꯗꯣ ꯁꯤꯁꯦ ꯔꯤꯄꯦꯌꯥꯔꯤꯡ ꯆꯠꯂꯤ, ꯃꯅꯥꯛꯇ ꯆꯠꯂ ꯌꯦꯡꯍꯜꯂꯁꯤ꯫ ꯍꯧꯖꯤꯛ ꯉꯥꯏꯍꯥꯛ ꯂꯩꯔꯒ ꯑꯃꯨꯛ ꯇꯣꯡꯉꯛꯇꯣꯏꯅꯦ꯫ ꯉꯁꯤꯗꯤ ꯑꯩꯈꯣꯏꯅ ꯁꯨꯃꯥꯏꯅ ꯆꯠꯂꯤꯉꯩ ꯃꯇꯝꯗ ꯂꯝꯕꯦꯟꯗ ꯇꯣꯏ ꯇ꯭ꯔꯦꯟꯁꯦ ꯎꯕ ꯐꯪꯉꯦ꯫ ꯁꯤꯒ ꯐꯣꯔꯦꯅꯔ ꯃꯌꯥꯝ ꯑꯃꯅ ꯂꯥꯛꯑꯒ ꯐꯣꯇꯣ ꯚꯤꯗꯤꯑꯣ ꯀꯥꯞꯄ ꯎꯕꯗꯒꯤ ꯑꯩꯈꯣꯏꯁꯨ ꯃꯅꯥꯛꯇ ꯆꯪꯉꯒ ꯚꯤꯗꯤꯑꯣ ꯃꯇꯦꯛ ꯑꯃ ꯂꯧꯔꯨꯁꯦ ꯍꯥꯏꯅ ꯆꯪꯉꯛꯄꯅꯤ꯫ ꯁꯤꯗ ꯃꯤ ꯃꯊꯛꯇ ꯀꯟꯅ ꯐꯝꯃꯒ ꯀꯟꯅ ꯁꯦꯝꯕ ꯈꯣꯠꯄ ꯆꯠꯂꯤꯕꯀꯣ꯫ ꯑꯩꯈꯣꯏ ꯁꯤꯁꯦ ꯗꯥꯔꯖꯤꯂꯤꯡꯒꯤ ꯁ꯭ꯇꯦꯁꯟꯒꯤ ꯃꯅꯨꯡꯗ ꯇ꯭ꯔꯦꯟꯒꯤ ꯆꯦꯟꯐꯝ ꯃꯌꯥꯝ ꯂꯩꯕꯁꯤꯒ ꯀꯥꯏꯗꯒꯤ ꯇꯣꯡꯗꯣꯏꯅꯣ, ꯀꯗꯥꯏꯗꯒꯤ ꯇꯧꯗꯣꯏꯅꯣ ꯍꯥꯏꯅ ꯑꯩꯈꯣꯏ ꯀꯟꯅ ꯊꯤꯕꯅꯦꯕꯀꯣ ꯍꯧꯖꯤꯛꯁꯦ꯫ ꯑꯩꯈꯣꯏ ꯍꯧꯖꯤꯛꯅ ꯋꯥꯔ ꯃꯦꯃꯣꯔꯤꯌꯦꯜꯗ ꯑꯃꯨꯛ ꯂꯥꯛꯑꯦ꯫ ꯁꯤꯒꯤꯁꯤꯁꯨ ꯕꯇꯥꯁꯤꯌꯥꯁꯦ ꯃꯃꯤꯡ ꯆꯠꯂꯦꯕꯀꯣ꯫ ꯑꯩꯅ ꯚꯤꯗꯤꯑꯣꯗ ꯃꯌꯥꯝ ꯎꯏ, ꯃꯅꯨꯡꯗ ꯆꯪꯉꯒ ꯌꯦꯡꯍꯜꯂꯛꯀꯦ꯫ ꯁꯤꯗ ꯂꯩꯔꯦ ꯕꯇꯥꯁ ꯀꯣꯏꯐꯝꯒꯤ꯫ ꯑꯥꯗ ꯂꯩꯔꯦ꯫ ꯑꯥꯗ ꯂꯩꯔꯦ, ꯑꯥꯗ ꯂꯩꯔꯦ꯫ Free entry for defence. Free entry है। ꯑꯩꯈꯣꯏ ꯁꯤꯒ ꯂꯥꯛꯑꯦ꯫ ꯁꯤꯒ ꯂꯩꯔꯦꯕꯀꯣ, ꯑꯗꯨ ꯑꯥꯗ ꯂꯩꯔꯦ ꯇ꯭ꯔꯦꯟꯁꯦ꯫ ꯁꯤꯒꯩꯁꯤꯗ ꯑꯣꯏꯅ ꯐꯣꯇꯣ ꯅꯝꯃꯛꯀꯦ꯫ ꯑꯩꯈꯣꯏ ꯍꯧꯖꯤꯛ ꯃꯤ ꯂꯩꯕꯗꯣ ꯅꯨꯡꯉꯥꯏꯔꯣꯏꯅꯦ꯫ ꯁꯠ ꯂꯥꯛꯑꯣꯅꯦ, ꯁꯨꯝ ꯆꯠꯂꯣ꯫ ꯗꯥꯔꯖꯤꯂꯤꯡꯒꯤ ꯈ꯭ꯋꯥꯏꯗꯒꯤ ꯐꯦꯃꯁꯁꯦ ꯇꯣꯏ ꯇ꯭ꯔꯦꯟꯁꯤꯅꯤ꯫ ꯑꯁꯤꯁꯦ NJPꯗꯒꯤꯅ ꯗꯥꯔꯖꯤꯂꯤꯡ ꯐꯥꯎ ꯆꯠꯂꯦꯕꯀꯣ, ꯌꯥꯝ ꯂꯥꯞꯅ꯫ ꯑꯗꯨꯅ ꯑꯩꯁꯦ ꯌꯥꯝ ꯇꯣꯡꯅꯤꯡꯉꯒꯁꯨ ꯑꯩꯈꯣꯏꯗꯤ ꯍꯧꯖꯤꯛ ꯌꯨꯝꯗ ꯍꯟꯈꯤꯔꯣꯏꯗꯕꯅꯤꯅ ꯇꯣꯡꯗ꯭ꯔꯦꯕꯀꯣ꯫ ꯑꯗꯩ ꯂꯥꯞꯁꯨ ꯌꯥꯝꯅ ꯂꯥꯞꯄꯦ, ꯑꯇꯣꯞꯄ ꯃꯐꯝ ꯑꯣꯏꯅ ꯀꯣꯏꯕ ꯆꯠꯂꯨꯔꯁꯤ ꯍꯥꯏꯅ ꯑꯩꯈꯣꯏ ꯃꯄꯥꯟ ꯃꯄꯥꯟꯗꯒꯤ ꯑꯗꯨꯝ ꯐꯣꯇꯣ ꯀꯥꯞꯄꯦ꯫ ꯑꯩꯅ ꯑꯩꯈꯣꯏ ꯀꯨꯝꯊꯔꯛ ꯇꯧꯔꯒ ꯐꯣꯇꯣ ꯀꯥꯞꯄꯗ ꯌꯥꯝ ꯀꯥꯞꯅꯤꯡꯕꯅꯤ, ꯑꯗꯨꯒꯤ ꯄꯣꯁꯇꯣ ꯀꯥꯞꯄ ꯉꯝꯍꯧꯗ꯭ꯔꯦ, ꯃꯔꯝꯗꯤ ꯃꯤ ꯈꯨꯇꯤꯟ ꯑꯃ ꯆꯥꯗꯅ ꯇꯤꯜꯂꯤ꯫ ꯑꯗꯨꯒꯤ ꯃꯊꯛꯇ ꯃꯥꯏ ꯃꯥꯒꯤ ꯊꯣꯛꯄ ꯚꯤꯗꯤꯑꯣ ꯀꯥꯞꯅꯅꯕꯒꯤ ꯀꯟꯅ ꯂꯥꯛꯅꯩꯌꯦꯕꯀꯣ꯫ ꯑꯗꯨꯅ ꯑꯩꯈꯣꯏ ꯁ꯭ꯇꯥꯔꯠꯁꯨ ꯇꯧꯅ ꯂꯩꯕꯒꯤ ꯃꯅꯥꯛꯁꯨ ꯆꯪꯕ ꯌꯥꯗꯕꯗꯣ, ꯑꯗꯨꯗꯨꯅ ꯃꯔꯝ ꯑꯣꯏꯔꯒ ꯑꯩꯁꯦ ꯚꯤꯗꯤꯑꯣ ꯂꯧꯅꯤꯡꯉꯒꯁꯨ ꯂꯧꯕ ꯉꯝꯍꯧꯗ꯭ꯔꯦ꯫ ꯁꯤ ꯃꯐꯝꯁꯤꯒ ꯄꯣꯠ ꯆꯩ ꯃꯌꯥꯝ ꯌꯣꯜꯂꯤꯗꯣ꯫ ꯃꯆꯥꯇꯣꯝꯕꯤꯒꯤ ꯑꯁꯤꯒꯤ ꯈꯣꯡꯎꯞꯁꯤꯃ ꯂꯧꯕꯤꯔꯦ ꯌꯦꯡꯉꯣ ꯁꯤꯗꯩꯁꯤꯗ꯫ ꯇꯨ ꯑꯥꯗ ꯂꯩ ꯁꯤ ꯗꯨꯀꯥꯟꯁꯤꯒ꯫ लेना है, लेना है मेरे। जा। ꯁꯤ ꯃꯐꯝꯁꯤꯗ ꯌꯦꯡꯉꯨꯅꯦ, ꯑꯥꯗꯩꯁꯦ ꯌꯦꯡꯍꯜꯂꯨ꯫ ꯁꯤꯗ ꯂꯩꯔꯦ ꯕꯇꯥꯁꯤꯌꯥ ꯂꯨꯞ ꯍꯥꯏꯗꯣ꯫ ꯁꯤꯒꯤ ꯈ꯭ꯋꯥꯏ ꯃꯊꯛꯀꯤ ꯁꯤꯡꯗꯨ ꯁꯤꯅꯤ ꯌꯦꯡꯕ ꯂꯥꯛꯅꯩꯁꯦ꯫ ꯁꯤ ꯀꯩꯅꯣ ꯈꯪꯗꯦꯀꯣ, ꯁꯣꯝ ꯆꯥꯎꯔꯤꯁꯦ꯫ ꯑꯗꯨꯒ ꯁꯤꯗ ꯂꯩꯔꯦ꯫ ꯋꯥꯔ ꯃꯦꯃꯣꯔꯤꯌꯦꯜꯅꯤꯅꯦ, ꯀꯩꯅꯣ ꯈꯪꯗꯦ ꯑꯩꯗꯤ꯫ ꯍꯥꯏꯅ ꯅꯪ ꯁꯤ ꯄꯥꯏꯕ, ꯁꯤ ꯄꯥꯏꯕ꯫ ꯇꯧ, ꯇꯧ, ꯇꯧ꯫ ꯍꯧꯖꯤꯛ ꯁꯤ ꯌꯧꯔꯦꯕꯀꯣ ꯑꯩꯈꯣꯏꯅ꯫ ꯁꯤ ꯕꯨꯙ ꯍꯧꯖꯤꯛ ꯂꯥꯛꯏꯁꯦ ꯃꯣꯏ ꯕꯨꯙꯒꯤ ꯇꯦꯝꯄꯜꯗꯨꯅꯦꯕꯀꯣ꯫ ꯃꯅꯨꯡꯗ ꯆꯪꯉꯒ ꯌꯦꯡꯍꯜꯂꯛꯀꯦꯀꯣ꯫ ꯁꯦ꯫ ꯃꯅꯨꯡꯗ ꯃꯟꯗꯤꯔꯅꯤꯅꯦ꯫ ꯃꯟꯗꯤꯔ ꯂꯩ ꯃꯅꯨꯡꯗ, ꯆꯪꯉꯣ꯫ ꯆꯪꯉꯁꯤ꯫ ꯆꯪꯉꯣ ꯁꯦ꯫ ꯗꯤꯗꯤ꯫ ꯂꯥꯡꯒꯅꯨ꯫ पोरगीला पाय पडायला ना। ꯁꯣꯝꯗ ꯂꯥꯛꯑꯣ꯫ ꯁꯣꯝꯗ ꯂꯥꯛꯑꯣ, ꯀꯩꯅꯣꯝ ꯀꯛꯀꯦ ꯌꯦꯡꯍꯟꯒꯦ꯫ ꯕꯨꯙꯁꯦ ꯈꯨꯆꯥꯎ ꯑꯃ ꯈꯪꯕ꯭ꯔꯥ? ꯁꯤꯗ ꯂꯥꯛꯑꯣ꯫ ꯁꯣꯝꯗ ꯂꯥꯛꯑꯣ꯫ ये तो 200 रुपए में लिया है। सच में 200 में लिया है, इसने दो लिया है। मैं नहीं लिया ना, इसलिए मैं आपके इधर देख के आई हूँ। चलो देखते हैं। सुंदर है ना? पेपा पिग और ये शांता। ꯃꯌꯥꯝ, ꯑꯩꯁꯦ ꯋꯥꯕꯗ ꯋꯥꯕꯗ ꯚꯤꯗꯤꯑꯣ ꯅꯝꯕꯒ ꯉꯝꯗ꯭ꯔꯦ꯫ ꯍꯧꯖꯤꯛ ꯐꯤꯔꯣꯟꯉꯩꯁꯦ ꯄꯦꯀꯤꯡ ꯇꯧꯔꯅꯤ, ꯁꯤꯗ ꯂꯩꯔꯦ꯫ ꯊꯣꯛꯑꯅꯤ ꯉꯁꯤꯁꯦ꯫ ꯒ꯭ꯌꯥꯟ ꯃꯦꯟ ꯇꯥꯗꯦ, ꯉꯔꯥꯡꯒ ꯚꯤꯗꯤꯑꯣ ꯂꯥꯛꯄꯩ ꯋꯥꯃꯟꯈꯤꯗꯅ ꯀꯥꯞꯍꯧꯗ꯭ꯔꯦ꯫ ꯍꯧꯖꯤꯛ ꯔꯨꯝ ꯊꯥꯗꯣꯛꯑꯒ ꯆꯠꯇꯣꯔꯦ ꯌꯨꯝꯗ꯫ ꯑꯩꯈꯣꯏ ꯃꯆꯥꯇꯣꯟꯗ ꯇꯧꯔꯤꯁꯦ ꯌꯦꯡꯉꯣ꯫ ꯑꯩꯈꯣꯏꯒꯤ ꯔꯨꯝꯁꯦ ꯑꯗꯣ ꯄꯨꯡꯆꯥꯏꯗꯤ ꯆꯥꯏꯔꯦꯕꯀꯣ꯫ ꯑꯩꯈꯣꯏ ꯆꯠꯂꯅꯤ ꯍꯧꯖꯤꯛ꯫ कितना फैल गया रूम। ꯃꯣꯏ, ꯑꯩꯈꯣꯏꯒꯤ ꯔꯨꯝꯅ ꯁꯤꯗ ꯂꯩꯔꯦ, ꯃꯣꯏꯒꯤ ꯔꯨꯝꯅ ꯁꯤꯗ ꯂꯩꯔꯦ꯫ ꯁꯤꯁꯦ, ꯁꯤꯅ ꯃꯣꯏ, ꯑꯩꯈꯣꯏ ꯃꯥꯏ ꯃꯃꯥꯟꯅꯕꯁꯦ ꯂꯩꯔꯤꯅꯦꯕꯀꯣ꯫ ꯉꯥꯏꯈꯣ, ꯌꯦꯡꯍꯟꯒꯦ꯫ ꯁꯤꯗ ꯂꯩꯔꯦ ꯃꯣꯏꯒꯤꯅ꯫ Bye bye, Darjeeling. 12ꯒꯤ ꯂꯟꯆꯁꯤꯅ ꯏꯃꯥꯟꯅꯕꯤ ꯑꯩꯒ ꯆꯠꯃꯤꯟꯅꯩꯁꯦ, ꯃꯥꯏ ꯃꯃꯥꯟꯅꯕꯤꯒꯤ ꯃꯌꯨꯝꯗ ꯆꯪꯉꯛꯄꯅꯤ ꯀ꯭ꯋꯥꯔꯇꯔꯗ꯫ ꯃꯣꯏꯁꯦ ꯗꯥꯔꯖꯤꯂꯤꯡꯗ ꯂꯩꯕꯀꯣ, ꯀ꯭ꯋꯥꯔꯇꯔꯗ꯫ ꯑꯗꯨꯅ ꯃꯣꯏꯗ ꯆꯥꯛ ꯏꯟꯖꯥꯡ ꯆꯥꯔꯒ, ꯑꯗꯨꯒ ꯗꯥꯏꯔꯦꯛ ꯑꯩꯈꯣꯏ ꯒꯥꯔꯤꯗ ꯑꯃꯨꯛ ꯍꯣꯡꯒꯠꯂꯛꯑꯦ꯫ ꯑꯗꯨꯒ ꯑꯩꯈꯣꯏ ꯍꯧꯖꯤꯛꯁꯦꯀꯣ, ꯃꯣꯏꯒꯤ ꯇ꯭ꯔꯥꯟꯖꯤꯠꯇ ꯆꯪꯉꯒ ꯑꯍꯤꯡ ꯑꯃ ꯂꯦꯛꯇꯣꯏꯅꯤ꯫ ꯑꯗꯨꯒ ꯇ꯭ꯔꯦꯟꯁꯤꯅ ꯅꯣꯡꯉꯥꯜꯂꯝꯗꯥꯏꯗ ꯑꯣꯏꯗꯣꯏꯅꯦꯕꯀꯣ꯫ ꯑꯗꯣ ꯁꯤꯒꯤ ꯃꯐꯝꯁꯦ ꯑꯩꯈꯣꯏ ꯁꯥꯏꯅ ꯚꯤꯗꯤꯑꯣ ꯀꯥꯞꯀꯅꯨ ꯍꯥꯏꯕꯒꯤ ꯑꯩ ꯚꯤꯗꯤꯑꯣ ꯑꯝꯇ ꯀꯥꯞꯇ꯭ꯔꯦ, ꯍꯥꯞꯄ ꯌꯥꯗꯣꯏꯔꯥ ꯌꯥꯔꯣꯏꯗꯣꯏꯔꯥ ꯈꯪꯗꯕꯒꯤꯀꯣ꯫ ꯍꯣꯏ, ꯑꯩꯈꯣꯏ ꯉꯁꯤꯗꯤ ꯐꯝꯕꯒꯤ ꯁꯤꯠꯅꯤ ꯐꯪꯉꯤꯁꯦ꯫ ꯑꯗꯨꯒ ꯁꯤꯅ ꯍꯜꯂꯛꯄꯒꯤ ꯃꯇꯥꯡꯒꯤꯅꯤ꯫ ꯁꯤꯒ ꯑꯌꯨꯛ ꯉꯟꯇꯥꯗ ꯑꯩꯈꯣꯏꯅ ꯊꯨꯡꯉꯔꯒ ꯆꯥ ꯍꯥꯟꯅ ꯄꯤꯊꯛꯑꯦ꯫ ꯑꯗꯨ ꯂꯣꯏꯔꯒ ꯕ꯭ꯔꯦꯛꯐꯥꯁꯃꯨꯛ ꯂꯥꯛꯑꯦ, ꯂꯟꯆꯃꯨꯛ ꯂꯥꯛꯑꯦ꯫ ꯑꯩꯒꯤꯗꯤ ꯑꯍꯥꯟꯕ ꯑꯦꯛꯁꯄꯤꯔꯤꯌꯦꯟꯁꯅꯤꯕꯀꯣ, ꯁꯨꯃꯥꯏꯅ ꯇ꯭ꯔꯦꯟꯗ ꯆꯥꯅ ꯊꯛꯅꯕ ꯌꯦꯜꯂꯛꯄꯁꯦ꯫ ꯌꯥꯝ ꯊꯤꯅꯁꯨ ꯍꯥꯎꯋꯦ꯫ ꯑꯗꯨꯒꯤ ꯃꯊꯛꯇ ꯑꯩꯈꯣꯏ ꯆꯥꯅꯤꯡ ꯆꯥꯅꯤꯡꯕꯉꯩꯒꯤꯗꯣ ꯑꯥꯏꯁ ꯀ꯭ꯔꯤꯝꯗꯒꯤ ꯀꯩꯗꯒꯤ ꯌꯥꯝ ꯊꯤꯅ ꯊꯃꯣꯏ ꯄꯦꯟꯅ ꯄꯤꯖꯔꯦ ꯍꯥꯏꯇꯥꯔꯦ꯫ ꯑꯩꯈꯣꯏ ꯍꯧꯖꯤꯛ ꯌꯧꯔꯛꯑꯦ, ꯏꯃꯥ ꯏꯆꯥ, ꯑꯗꯨꯒ ꯃꯄꯥꯅ ꯃꯈꯥꯗ ꯄꯣꯠ ꯂꯧꯊꯒꯤ꯫ ꯌꯨꯝ ꯌꯧꯔꯛꯑꯦ꯫ ꯋꯥꯕ ꯍꯥꯏꯕꯨ ꯁꯤꯗꯣꯔꯦ꯫ ꯄꯣꯠ ꯆꯩ ꯃꯌꯥꯝꯁꯤꯒ ꯇꯧꯔꯤꯁꯦ ꯃꯈꯥꯗ ꯐꯝ ꯂꯩ꯫ ꯄꯣꯠ ꯆꯩ ꯄꯨꯈꯠꯂꯛꯇ꯭ꯔꯤꯕꯀꯣ꯫ ꯑꯩ ꯁꯛꯀꯁꯦ ꯌꯦꯡꯉꯨꯅꯦ, ꯐꯤꯕꯝ ꯑꯃ ꯁꯣꯛꯑꯦ, ꯃꯨꯁꯤꯟ ꯃꯨꯔꯦ꯫ ꯍꯥꯎ꯫ ꯆꯦꯆꯦꯅ ꯆꯥꯕꯤ ꯍꯥꯡꯉꯤꯗꯣ꯫